na live tharaman live thadi chai ko sabane khoi gi leidana video dune ba in do oi kai jang sa ge hai kaino kai jang no o nga ko ta hangam ga thong ba chare kai jang charage khoi di yen thong ba sai yen thong ba khamo heng lage je heli how lai ba hi heli hi nhìn nhiều cái đó je heli se pa be da voice yam heng shu tharo ko cheli se pame da ko mui ai hai na vidage ma do yam phabani seheli kedori no noi anigi se hai live Tapo tharamani 안녕하세요, 제제. 안녕하세요. ꯅꯪꯒꯤ ꯋꯥꯔꯤ ꯑꯅꯧꯕ ꯊꯥꯒꯠꯂꯛꯑꯣ ꯑꯩꯗꯤ ꯑꯗꯨꯝ ꯇꯥꯏ ꯍꯣꯏ ꯍꯣꯏ ꯊꯥꯒꯠꯂꯛꯀꯦ ꯑꯗꯨꯝ ꯅꯨꯡꯇꯤꯒꯤ ꯊꯥꯒꯠꯄꯅꯦ ꯑꯗꯨꯝ ꯇꯥꯑꯣ ꯊꯕꯛ ꯄꯤꯒꯦ ꯁꯣꯠꯇ꯭ꯔ ꯃꯥꯜꯂꯦꯗ tak ꯏꯕꯦꯝꯃ chanare sak charabo ꯆꯥꯔꯦ bro and sis chare ꯈꯣꯏꯃꯨ hai cheheli ꯍꯥꯏ ꯆꯤꯂꯤ ꯍꯥꯎ ꯈꯣꯏꯃꯨ ꯅꯪ ꯆꯍꯤ ꯀꯌꯥ ꯁꯨꯔꯦ ai sahi haidoktri ꯍꯣꯔꯦꯟ heli ꯇꯨꯃꯤꯟꯅ khonjel se ꯍꯪꯉꯛꯑꯒꯦ tabai pen banai de hai ko jombi amadi yaure ko hai aina kaino ne nupi malab jana ijibo ꯆꯦꯍꯦꯂꯤꯒꯤ ꯐꯨꯡꯒꯥ ꯋꯥꯔꯤꯗ ꯉꯥꯎꯔꯕꯅꯦ ꯅꯨꯡꯇꯤꯒꯤ ꯑꯗꯨꯝ ꯇꯥꯏꯌꯦ ꯇꯨꯝꯕꯗ ꯇꯥꯕꯤꯌꯣ ꯇꯥꯕꯤꯌꯣ ꯑꯗꯨꯝ ꯄ꯭ꯔꯤꯟꯁꯦꯁꯇꯨꯅꯦ ꯇꯧꯔꯤꯁꯦ ꯆꯦꯍꯦꯂꯤꯁꯦ ꯍꯥꯎ ꯍꯥꯎ ꯈꯣꯏꯃꯨꯅ ꯀꯩ ꯏꯟꯖꯥꯡ ꯆꯥꯏꯌꯦꯕ ꯍꯪꯒꯥꯝꯒ hangamga nga koktaga ꯉꯥ ꯀꯧꯇꯥꯒ ꯑꯣꯀꯦ kanana leino ima leibro ꯂꯩꯇꯦ ꯑꯩ ꯏꯃꯥ ꯂꯩꯕ꯭ꯔꯥ ꯇꯥꯊꯤ ꯌꯥꯎꯍꯜꯂꯛꯑꯣꯏ ꯀꯗꯥ ꯍꯦꯂꯤ ꯕꯤꯁꯦ ꯑꯩꯒꯤ ꯀ꯭ꯔꯁꯅꯦ ꯑꯣ ꯍꯣꯏ ꯍꯣꯏ ꯊꯦꯡꯀ꯭ꯌꯨ hai ꯆꯦꯂꯤ ꯆꯥꯛ ꯆꯥꯔꯦ ꯆꯥꯛ ꯆꯥꯔꯦ ꯍꯦꯂꯤꯁꯦ ꯍꯧꯁꯤ ꯂꯥꯎꯊꯣꯛꯀꯦ ꯐꯩꯖꯨꯞꯀꯤ ꯃꯈꯥꯗꯣ ꯐꯩꯖꯨꯞꯇꯣ ꯃꯈꯥꯗ ꯏꯜꯂꯣꯌꯦ ꯈꯣꯏꯃꯨꯅ ꯃꯧ ingi he ꯃꯥꯜꯂꯕꯅꯤ na jamna ꯈꯣꯏꯃꯨꯁꯦ ꯀꯥꯏꯗꯩꯅꯣ ꯁꯦꯛꯇꯥꯗꯒꯤ ꯁꯦꯛꯇꯥ ꯍꯥꯏꯁꯦ ꯀꯥꯏꯗꯒꯤ ꯌꯥꯝ ꯈꯪꯗ꯭ꯔꯣ ꯑꯩꯁꯦ hey ꯁꯦꯛꯇꯥ ꯂꯝꯂꯥꯏꯔꯣꯝꯗ nomo koiro sister sektada ꯀꯣꯏꯔꯛꯀꯦ ꯑꯩꯈꯣꯏ ꯃꯌꯥꯝ ꯅꯪ ꯑꯩ ꯅꯨꯡꯁꯤꯗ꯭ꯔꯕꯣꯏ ꯅꯪꯉꯣꯟꯗ ꯃꯥꯜꯂꯦ kanano nangondan ꯃꯥꯟꯕ he ꯍꯥꯏꯕ nupani ꯍꯦꯂꯤꯅ ꯑꯩ ꯅꯨꯡꯁꯤꯗ꯭ꯔꯕꯣꯏ ꯅꯨꯡꯁꯤꯗ꯭ꯔꯦ ꯅꯪ ꯀꯔꯤ ꯑꯣꯏꯔꯤꯅꯣ ꯅꯪꯒꯤ ꯋꯥꯗꯣ ꯇꯥꯕ ꯌꯥꯕ ꯋꯥꯔꯕ ya dasala ꯑꯩ ko ꯆꯤꯟꯁꯦ ꯌꯥꯝ ꯅꯨꯡꯁꯤꯌꯦ ꯊꯦꯡꯀ꯭ꯌꯨ ꯐꯠꯇ꯭ꯔꯣ ꯇꯤꯀꯦꯠ ꯄ꯭ꯔꯥꯏꯁ ꯀꯌꯥ ꯑꯣꯏꯗꯣꯏꯅꯣ ꯀꯩ ꯇꯤꯀꯦꯠꯅꯣ ꯍꯧꯁꯤ ꯂꯧꯊꯣꯛꯀꯅꯤ ꯍꯥꯏꯒꯦ nang hausi laune haiba ꯃꯥ ꯃꯤ ꯂꯥꯎꯊꯣꯛꯄꯅꯤꯅ ꯇꯤꯀꯦꯠꯇꯤ ꯃꯃꯜ ꯌꯥꯝꯃꯤ ꯁꯦꯛꯇꯥ ꯍꯥꯏꯁꯦ ꯑꯩꯈꯣꯏ ꯀꯨꯜ ꯊꯪꯅꯕꯗꯅꯦ ꯆꯦ ꯌꯥꯝ ꯐꯖꯩꯌꯦ ꯍꯦꯂꯤꯅ ꯀꯥꯏꯗꯩꯅꯣ ꯊꯧꯕꯥꯜꯗꯒꯤ ꯀꯩꯅꯣ ꯆꯦ ꯍꯦꯂꯤ ꯅꯪꯒꯤ ꯅꯃꯥꯟꯅꯕꯤꯗꯣ ꯇꯣꯔꯦꯜꯗ ꯀꯩ ꯍꯥꯏꯅꯣ ꯇꯣꯔꯦꯜꯗ ꯊꯥꯗꯕ ꯑꯣꯏꯌꯦ ꯃꯁꯛ ꯊꯤꯔꯤꯁꯤꯡꯗꯣ ꯑꯆꯨꯝ ꯑꯆꯨꯝ ꯀꯅꯥꯅꯣꯁꯦ kanana leino nangi friend do ꯂꯥꯏꯔꯕ yenge ꯍꯥꯏ ꯆꯦ ꯍꯥꯏ ꯆꯦ ꯍꯦꯂꯤ ꯅꯨꯡꯁꯤꯕꯤꯔꯦ ꯍꯥꯎ ꯍꯥꯎ ꯆꯦꯆꯦ ꯈꯨꯝꯕꯤꯗꯦ ꯍꯥꯎ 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 ꯍꯥꯎ
ꯎꯔꯗꯤ ꯋꯥꯟꯗꯔꯤ ꯈꯪꯗ꯭ꯔꯤ ꯎꯠꯂꯛꯑꯒꯦ ꯑꯃꯃꯝ ꯎꯠꯂꯛꯑꯒꯦ ꯃꯦꯀꯞ ꯇꯧꯔꯤꯒꯦ ꯅꯣꯏ ꯄꯨꯂꯞ ꯂꯩꯔꯤꯔꯣ ꯎꯝ ꯀꯩ ꯂꯩꯒꯦ ꯅꯣꯏꯁꯦ ꯀꯩ ꯆꯥꯛ ꯆꯥꯅꯕꯒꯨꯝꯕ ꯃꯥꯜꯂꯦ ꯕꯥꯔꯊꯗꯦ ꯂꯩꯌꯦ ꯍꯌꯦꯡ ꯑꯗꯨꯗꯨꯒꯤ ꯉꯁꯤꯗꯒꯤ ꯍꯌꯦꯡ ꯂꯤꯂꯥ ꯂꯥꯛꯑꯣ ꯀꯔꯤꯅꯣ ꯍꯥꯏꯁꯤꯕꯨ ꯅꯪꯒꯤꯔꯣ 이만하게 바디를 해 릴라라 이영로 바디 릴라 ꯇꯧꯗꯣꯏꯅꯦ ꯑꯩꯈꯣꯏꯔꯣꯝꯗꯅ ꯍꯦꯟꯅ ꯅꯨꯡꯉꯥꯏꯅꯤ ꯏꯁꯩ ꯂꯩꯌꯦ ꯍꯌꯦꯡ ꯑꯩꯈꯣꯏ ꯁꯛꯇꯥꯟꯗ ꯑꯣ ꯇꯣ ꯂꯤꯂꯥꯅꯦ ꯍꯥꯏ ꯑꯗꯨ ꯆꯠꯈ꯭ꯔꯦ ꯆꯦ ꯍꯤꯂꯤ ꯆꯍꯤ ꯀꯌꯥꯅꯣ ꯑꯩ ꯆꯍꯤ ꯑꯩꯈꯣꯏ ꯃꯨꯗ ꯍꯪꯉꯣ ꯍꯥꯏꯗꯣꯛꯅꯔꯣꯏꯖꯦ ꯏꯕꯥꯅꯤꯁꯦ ꯊꯨꯗꯣꯛꯂꯨꯗꯤꯅꯦ ꯁꯥꯏꯠꯀꯤ ꯅꯍꯥ ꯃꯥꯗꯣ ꯊꯧ ꯅꯠꯇꯦ ꯃꯤꯅ ꯁꯥꯎꯔꯦꯀꯣ ꯆꯦ ꯍꯤꯂꯤꯒꯤ ꯋꯥꯔꯤꯁꯦ ꯀꯔꯝꯕ ꯑꯦꯀꯥꯎꯟꯗꯅꯣ ꯈꯪꯗꯦ ꯂꯣꯖꯤꯛꯇꯦꯜ ꯑꯅ ꯂꯩꯕꯅꯦ ꯂꯣꯖꯤꯛꯇꯦꯜ ꯁꯥꯏꯠꯀꯤ ꯅꯍꯥꯁꯦ ꯃꯁꯤꯡ ꯌꯥꯝꯃꯦ ꯆꯦ ꯍꯤꯂꯤ ꯎꯂꯣ ꯊꯤꯕꯗꯤ ꯀꯩꯅꯣ ꯌꯥꯝ ꯈꯠꯂꯤꯅ ꯅꯃꯥꯟꯅꯕꯤꯗꯣ ꯈꯨꯕꯤꯗ ꯄꯤꯊꯣꯛꯈ꯭ꯔꯣꯏ ꯕꯣꯔꯥꯗ ꯍꯥꯜꯂꯒ ꯏꯁꯩ ꯂꯩꯔꯗꯤ ꯂꯥꯛꯀꯦ ꯉꯁꯥꯏꯗꯤ ꯑꯩ ꯕꯣꯜ ꯁꯥꯟꯅꯔꯛꯇꯦꯍꯦ ꯃꯌꯥꯝ ꯁꯛꯁꯦ ꯎꯕꯩ ꯇꯥꯏꯞꯇꯅꯦ ꯃꯣꯏ ꯍꯥꯏꯁꯦ ꯁꯥꯎꯔꯦꯀꯣ ꯅꯪ ꯏꯃꯥꯟꯅꯕꯤ ꯁꯥꯎꯔꯦꯀꯣ ꯀꯩꯗꯧꯔꯤꯒꯦ ꯊꯥꯔꯤꯌꯦ ꯆꯠꯂꯁꯤ ꯆꯥꯛ ꯆꯥꯔꯦ ꯊꯣꯏ ꯍꯜꯂꯣ ꯍꯥꯏ ꯁꯤꯁꯇꯔ ꯍꯥꯏ ꯁꯤꯁꯇꯔ ꯅꯪ ꯂꯥꯎ ꯀꯩꯅꯣ ꯑꯦꯀꯥꯎꯟꯗ ꯀꯟꯇꯤꯅ꯭ꯌꯨꯁ ꯇꯧꯍꯧꯔꯣ ꯚꯤꯗꯤꯑꯣꯗꯣ ꯂꯥꯏꯚꯇꯣ ꯐꯖꯕꯅꯦ ꯑꯩꯒꯤ ꯕꯦꯇ꯭ꯔꯤꯁꯦ ꯀꯩꯅꯣꯝ ꯇꯧꯔꯦ ꯁꯥꯔꯚꯤꯁ ꯇꯥꯈꯤꯕꯒꯤ ꯕꯛ ꯍꯥꯏꯊ ꯂꯩꯔꯦ ꯍꯥꯏꯕ ꯀꯣꯛ ꯆꯥꯏ ꯑꯩ ꯑꯣ ꯑꯞꯒ꯭ꯔꯦꯗ ꯇꯧꯗꯗꯤ ꯌꯥꯔꯣꯏꯗꯣꯔꯤ ꯐꯣꯟꯁꯦ ꯁꯥꯎꯔꯁꯨ ꯐꯨꯕ ꯉꯝꯃꯣꯏꯅꯦ ꯍꯥ ꯂꯣꯏꯁꯜꯂꯁꯦ ꯍꯥꯏꯔꯣ ꯑꯩ ꯂꯣꯏꯁꯜꯂꯨꯔꯒꯦ ꯅꯪ ꯑꯗꯨꯝ ꯊꯥꯍꯧꯔꯣ ꯃꯌꯥꯝꯒꯤ ꯕꯤꯠ ꯊꯨꯗꯦꯛꯄꯤꯔꯅꯨ ꯑꯩꯗꯤ ꯅꯪꯒꯤꯗ ꯌꯥꯎꯕꯅꯦ ꯆꯍꯩ ꯃꯤ ꯆꯥꯔꯖ ꯅꯣꯏ ꯋꯥꯔꯤ ꯇꯧꯁꯜꯂꯣ ꯅꯨꯡꯉꯥꯏꯔꯤꯗꯨ ꯌꯥꯕꯅꯦ ꯑꯩꯈꯣꯏꯕꯨ ꯆꯥꯔꯖ ꯇꯧꯁꯜꯂꯣ ꯍꯥ ꯍꯥꯏꯔꯛꯇꯣꯏ ꯊꯝꯃꯒꯦ ꯃꯌꯥꯝ ꯑꯩ ꯊꯝꯃꯒꯦ ꯃꯌꯥꯝ ꯅꯪ ꯊꯝꯕꯗꯤ ꯑꯩꯁꯨ ꯊꯣꯛꯑꯅꯤꯌꯦ ꯃꯌꯥꯝ ꯑꯗꯨꯅꯦ ꯅꯪ ꯊꯥꯎꯔꯣ ꯅꯪꯒꯤ ꯑꯦꯀꯥꯎꯟꯗꯒꯤ ꯍꯣꯏ ꯍꯣꯏ ꯑꯣꯀꯦ ꯃꯌꯥꯝ ꯃꯇꯥꯡ ꯆꯥꯕꯗ ꯑꯃꯨꯛ ꯊꯥꯔꯛꯑꯒꯦ ꯕꯥ ꯕꯥꯏ ꯍꯣꯏ ꯍꯣꯏ